ꯃꯤꯑꯣꯏꯕꯒꯤ ꯃꯥꯏꯊꯣꯡ ꯑꯃ, ꯋꯥꯈꯜ ꯑꯃ, ꯃꯤꯑꯣꯏꯕꯒꯤ ꯋꯥꯈꯜ ꯑꯃ꯫ ꯑꯩꯈꯣꯏꯅ ꯈꯪꯕ ꯉꯝꯗꯦ, ꯀꯅꯥꯅꯁꯨ ꯎꯕ ꯉꯝꯗꯦ꯫ ꯃꯔꯣꯜ ꯃꯔꯣꯜ ꯊꯨꯞꯇꯨꯅ ꯊꯝꯃꯤ ꯃꯥꯏꯊꯣꯡꯒꯤ ꯁꯛꯂꯣꯟ ꯀꯌꯥ ꯑꯃ꯫ ꯃꯊꯟꯇ ꯂꯣꯟꯅ ꯈꯟꯖꯩ ꯋꯥꯈꯜꯒꯤ ꯃꯊꯨꯞ ꯀꯌꯥ ꯀꯌꯥ꯫ ꯏꯐꯝꯗ ꯎꯠꯂꯤꯕ ꯃꯥꯏꯊꯣꯡ ꯑꯗꯨꯕꯨ ꯑꯁꯦꯡꯕꯔꯥ? ꯏꯐꯝꯗ ꯅꯣꯛꯂꯤꯕ ꯃꯤꯅꯣꯛ ꯑꯗꯨ ꯃꯤꯅꯝꯕꯔꯥ? ꯃꯁꯤꯕꯨ ꯈꯪꯕ ꯉꯝꯂꯝꯂꯕꯗꯤ ꯑꯩꯈꯣꯏꯅ ꯀꯔꯤꯒꯤ ꯊꯥꯖꯕ ꯃꯥꯡꯂꯨꯅꯤ? ꯀꯔꯤꯒꯤ ꯊꯃꯣꯏ ꯀꯥꯏꯔꯨꯅꯤ? ꯊꯥꯖꯕ ꯍꯥꯏꯕ ꯋꯥꯍꯩ ꯑꯁꯤꯕꯨ ꯃꯈꯣꯡ ꯁꯣꯝꯗꯨꯅ ꯂꯩꯁꯥ ꯇꯝꯍꯜꯂꯒ ꯑꯩꯒꯤꯅꯤ ꯈꯜꯂꯨꯕ ꯀꯅꯥꯅ ꯊꯥꯖꯕ ꯑꯗꯨꯕꯨ ꯅꯦꯠꯈꯥꯏꯗꯨꯅ ꯃꯥꯡꯍꯜꯂꯝꯂꯕꯗ ꯑꯩꯈꯣꯏꯒꯤ ꯇꯥꯏꯕꯪ ꯋꯥꯈꯜꯕꯨ ꯑꯃꯝꯕ ꯏꯄꯥꯛꯇ ꯂꯨꯞꯊꯍꯟꯈꯤꯒꯅꯤ꯫ ꯆꯍꯤ ꯈꯔꯒꯤ ꯃꯃꯥꯡꯗꯅꯤ꯫ ꯅꯟꯗꯔꯥꯖꯅ ꯀꯜꯀꯇꯥꯗ ꯂꯩꯕ ꯊꯥ ꯑꯃ ꯍꯥꯏꯔꯛꯂꯦ꯫ ꯃꯥꯅ ꯂꯥꯛꯄ ꯅꯨꯃꯤꯠ ꯑꯗꯨꯗꯒꯤ ꯍꯧꯅ ꯕꯤ ꯑꯥꯔ ꯁꯥꯍꯦꯕꯅ ꯃꯆꯥꯕꯨ ꯅꯟꯗꯔꯥꯖꯇ ꯁꯤꯟꯅꯅꯤꯡꯂꯦ꯫ ꯃꯥꯅ ꯈꯟꯈꯤ, ꯑꯅꯛꯄ ꯃꯔꯨꯞꯁꯤꯡꯒꯤ ꯃꯅꯥꯛꯇ ꯊꯝꯂꯕꯗꯤ ꯕꯤ ꯑꯥꯔꯒꯤ ꯃꯆꯥ ꯑꯃꯕꯨ ꯀꯔꯤꯒꯤꯗꯃꯛ ꯑꯁꯨꯝꯅ ꯊꯝꯕꯅꯣ ꯍꯥꯏꯕ ꯋꯥꯈꯜꯁꯤꯗ ꯏꯃꯨꯡꯒꯤ ꯑꯊꯤꯕꯁꯤꯡꯗꯨ ꯈꯪꯈ꯭ꯔꯒꯅꯤ ꯈꯟꯕꯅ ꯃꯤꯠꯌꯦꯡ ꯁꯥꯟꯅ ꯑꯔꯥꯞꯄ ꯌꯦꯡꯂꯛꯄꯗ ꯅꯟꯗꯔꯥꯖꯅ ꯃꯥꯒꯤ ꯈ꯭ꯋꯥꯏꯗꯒꯤ ꯑꯐꯕ ꯑꯣꯞꯁꯟ ꯑꯣꯏꯈꯤ꯫ ꯃꯁꯤꯗꯁꯨ ꯅꯠꯇꯅ ꯅꯟꯗꯔꯥꯖꯅ ꯃꯁꯥꯃꯛꯀꯤ ꯃꯆꯥꯗ ꯌꯦꯡꯕ ꯃꯤꯠꯌꯦꯡ ꯃꯥꯅ ꯃꯨꯟꯅ ꯈꯪꯏ꯫ ꯃꯆꯥ ꯑꯗꯨ ꯈꯔ ꯃꯤꯃꯥꯟꯅꯗꯕ ꯑꯗꯨꯗ ꯃꯤꯌꯥꯝ ꯃꯃꯥꯡꯗ ꯄꯨꯊꯣꯛꯅꯤꯡꯗꯦ ꯅꯟꯗꯔꯥꯖꯅ꯫ ꯃꯁꯤꯒꯤ ꯈꯨꯗꯣꯡꯆꯥꯕ ꯂꯧꯗꯨꯅ ꯕꯤ ꯑꯥꯔ ꯁꯥꯍꯦꯕꯅ ꯅꯟꯗꯔꯥꯖꯀꯤ ꯕꯤꯖꯤꯅꯦꯁꯇ ꯆꯥꯎꯅ ꯃꯇꯦꯡ ꯇꯧꯗꯨꯅ ꯃꯥꯒꯤ ꯀꯥꯟꯅꯕ ꯂꯧꯈꯤ꯫ ꯃꯈꯣꯏ ꯑꯅꯤꯒꯤ ꯊꯨꯅ ꯌꯥꯅꯈꯤꯕ ꯋꯥꯐꯝ ꯑꯗꯨꯅ ꯃꯔꯝ ꯑꯣꯏꯔꯒ ꯕꯤ ꯑꯥꯔꯅ ꯃꯆꯥ ꯍꯦꯂꯦꯟꯕꯨ ꯃꯅꯤꯄꯨꯔꯒꯤ ꯆꯠꯅꯕꯤ ꯑꯃꯗꯤ ꯂꯣꯟ ꯇꯝꯅꯕ ꯂꯣꯟꯅ ꯑꯣꯖꯥ ꯀꯧꯕ ꯍꯧꯔꯛꯂꯦ꯫ ꯑꯅꯝ ꯀꯟꯕꯤ ꯃꯆꯥ ꯑꯗꯨꯅ ꯀꯞ ꯂꯥꯎꯗꯨꯅ ꯇꯧꯔꯛꯄꯗ ꯕꯤ ꯑꯥꯔ ꯁꯥꯍꯦꯕ ꯃꯆꯥꯕꯨ ꯁꯥꯎꯅ ꯆꯩ꯫ "ꯅꯪꯅ ꯃꯐꯝꯁꯤꯗ ꯂꯩꯕ ꯉꯝꯃꯣꯏ ꯍꯥꯏꯕꯒꯤꯗꯃꯛ ꯅꯪꯒꯤ ꯐꯅꯕ ꯁꯤꯟꯕꯅꯤ, ꯑꯗꯨꯒ ꯅꯪꯅ ꯀꯔꯤꯒꯤꯅꯣ ꯑꯁꯨꯛ ꯃꯔꯩ ꯇꯧꯔꯤꯁꯦ?" ꯑꯉꯥꯡꯗꯨ ꯌꯥꯗꯦ, ꯀꯞꯇꯨꯅ ꯃꯆꯤꯟ ꯈꯨꯝꯃꯤ꯫ "ꯑꯩ ꯀꯩꯝ ꯆꯠꯅꯤꯡꯗꯦ ꯄꯄꯥ, ꯑꯩ ꯅꯪꯒꯤ ꯅꯥꯛꯇ ꯂꯩꯅꯤꯡꯉꯦ꯫ ꯑꯩꯅ ꯅꯪꯒꯤ ꯅꯆꯥ ꯑꯣꯏꯅꯤꯡꯗꯦ ꯍꯥꯏꯕꯗꯣ ꯋꯥꯃꯟꯕꯒꯤ ꯍꯥꯏꯕꯅꯦ꯫ ꯑꯩ ꯅꯪꯒꯤ ꯅꯥꯛꯇ ꯂꯩꯒꯦ꯫ ꯑꯩꯈꯣꯏ ꯏꯪꯂꯦꯟꯗ ꯆꯠꯁꯦ, ꯏꯪꯂꯦꯟꯗ ꯆꯠꯁꯦ ꯄꯄꯥ, ꯏꯕꯥꯅꯤ ꯏꯪꯂꯦꯟ ꯆꯠꯁꯦ꯫" ꯃꯇꯧꯗꯨꯗ ꯕꯤ ꯑꯥꯔ ꯅꯨꯡꯉꯥꯏꯇꯕ ꯐꯥꯎꯏ꯫ ꯑꯗꯨꯕꯨ ꯃꯆꯥꯕꯨ ꯅꯨꯡꯁꯤꯔꯕꯁꯨ ꯃꯥꯒꯤ ꯅꯨꯄꯤ ꯑꯍꯜꯕꯨꯁꯨ ꯕꯤ ꯑꯥꯔꯅ ꯊꯥꯗꯣꯛꯄ ꯉꯝꯗꯦ꯫ ꯅꯨꯄꯤ ꯑꯗꯨꯁꯨ ꯕ꯭ꯔꯤꯇꯤꯁꯅꯤ, ꯑꯗꯨꯕꯨ ꯃꯥꯒꯤ ꯊꯕꯛꯅ ꯃꯔꯝ ꯑꯣꯏꯗꯨꯅ ꯀꯜꯀꯇꯥꯗ ꯄꯨꯟꯅ ꯂꯩꯃꯤꯟꯅꯕꯅꯤ꯫ ꯃꯥꯅ ꯑꯇꯣꯞꯄ ꯅꯨꯄꯤ ꯂꯣꯟꯅ ꯂꯧꯗꯨꯅ ꯍꯦꯂꯦꯟꯕꯨ ꯃꯆꯥ ꯑꯣꯏꯅ ꯐꯪꯂꯦ꯫ ꯃꯥꯅ ꯇꯧꯔꯨꯕ ꯃꯤꯅꯝꯕ ꯊꯕꯛ ꯑꯗꯨꯒꯤꯗꯃꯛ ꯅꯨꯡꯉꯥꯏꯇꯕ ꯂꯩꯕꯅ ꯃꯥꯅ ꯃꯥꯒꯤ ꯅꯨꯄꯤ ꯑꯍꯜꯕꯨ ꯊꯥꯗꯣꯛꯄ ꯉꯝꯗꯦ, ꯄꯥꯝꯗꯦ꯫ ꯑꯗꯨꯕꯨ ꯃꯍꯥꯛꯅ ꯇꯧꯔꯨꯕ ꯀꯔꯃ ꯑꯗꯨꯒꯤ ꯐꯜꯅ ꯃꯆꯥꯗ ꯐꯪꯂꯤꯕꯗꯨ ꯄꯥꯝꯗꯕꯅ ꯑꯉꯥꯡꯗꯨ ꯇꯞꯅ ꯊꯦꯝꯃꯤ꯫ "ꯍꯦꯂꯦꯟ, ꯀꯨꯏꯔꯣꯏ, ꯃꯇꯝ ꯈꯖꯤꯛꯇꯅꯤ꯫ ꯍꯌꯦꯡ ꯃꯇꯝ ꯑꯃꯗ ꯄꯄꯥ ꯅꯪꯕꯨ ꯂꯧꯕ ꯂꯥꯛꯀꯦ꯫ ꯃꯇꯝ ꯑꯗꯨ ꯐꯥꯎꯕ ꯅꯪꯁꯨ ꯂꯝ ꯂꯝ ꯆꯠꯇꯨꯅꯅꯦ, ꯁꯥꯍꯦꯕꯁꯤꯡꯅ ꯇꯧꯔꯤꯕ ꯑꯁꯤꯒꯨꯝ ꯃꯈꯣꯏꯒꯤ ꯇꯨꯡ ꯏꯜꯂꯒ ꯂꯧꯁꯤꯡ ꯀꯌꯥ ꯇꯥꯜꯂꯨꯆꯣ꯫ ꯅꯪ ꯏꯪꯂꯦꯟꯕꯨ ꯅꯨꯡꯁꯤ ꯍꯥꯏꯕꯗꯥꯏ?" ꯑꯉꯥꯡꯗꯨ ꯀꯞꯅ ꯀꯞꯅ ꯃꯀꯣꯛ ꯇꯞꯅ ꯅꯣꯝꯃꯤ꯫ ꯕꯤ ꯑꯥꯔꯅ ꯃꯈꯥ ꯇꯥꯏ, "ꯃꯗꯨ ꯃꯉꯥꯏꯔꯦ꯫ ꯅꯪꯅ ꯍꯌꯦꯡ ꯆꯥꯎꯔꯒ ꯕ꯭ꯔꯤꯇꯤꯁ ꯀ꯭ꯔꯥꯎꯟꯁꯤꯡꯒꯤ ꯃꯔꯛꯇ ꯂꯩꯕ ꯉꯝꯅꯕ ꯅꯪ ꯃꯐꯝ ꯈꯨꯗꯤꯡ ꯆꯠꯇꯨꯅ ꯅꯪꯒꯤ ꯂꯧꯁꯤꯡ ꯇꯥꯜꯂꯨ꯫" ꯐꯅꯃꯛ ꯍꯥꯏꯗꯨꯅꯁꯨ ꯃꯄꯥꯅ ꯃꯥꯕꯨ ꯏꯟꯊꯣꯛꯂꯅꯤ ꯍꯥꯏꯕ ꯈꯪꯉꯤ꯫ "ꯑꯗꯨꯝꯅ ꯇꯧꯔꯕꯗꯤ ꯄꯄꯥ ꯅꯪ ꯋꯥꯏ ꯁꯪꯒꯅꯤ꯫ ꯑꯩꯕꯨ ꯎꯗ꯭ꯔꯕꯁꯨ ꯅꯪꯗꯤ ꯅꯨꯡꯉꯥꯏꯅ ꯂꯩꯕ ꯉꯝꯒꯗꯕ ꯅꯠꯇ꯭ꯔꯥ?" ꯕꯤ ꯑꯥꯔ ꯁꯥꯍꯦꯕ ꯇꯨꯃꯤꯟꯅ ꯃꯆꯥꯗ ꯌꯦꯡꯉꯤ꯫ ꯍꯦꯂꯦꯟ ꯀꯞꯅ ꯀꯞꯅ ꯃꯈꯥ ꯇꯥꯏ, "ꯑꯩ ꯀꯩꯝꯇ ꯆꯠꯂꯣꯏ꯫ ꯅꯪꯒꯤ ꯅꯆꯥꯁꯨ ꯑꯣꯏꯔꯣꯏ꯫ ꯅꯪꯒꯤ ꯅꯆꯥ ꯑꯣꯏꯕ ꯑꯩ ꯄꯥꯝꯗꯦ꯫" ꯑꯉꯥꯡ ꯑꯗꯨꯒꯤ ꯅꯤꯡꯉꯥꯏꯗ ꯕꯤ ꯑꯥꯔ ꯁꯥꯍꯦꯕ ꯉꯥꯏꯍꯥꯛ ꯃꯨꯟꯅ ꯌꯦꯡꯂꯝꯂꯒ ꯍꯥꯏꯔꯛꯏ, "ꯑꯩꯒꯤ ꯏꯆꯥ ꯑꯣꯏꯔꯣꯏ꯫ ꯃꯐꯝꯗꯨꯗ ꯆꯠꯂꯕꯗꯤ ꯅꯪ ꯑꯩꯒꯤ ꯏꯆꯥ ꯑꯣꯏꯔꯣꯏ꯫ ꯍꯧꯖꯤꯛ ꯑꯩꯅ ꯍꯥꯏꯕꯁꯤ ꯌꯥꯗꯨꯅ ꯅꯪꯅ ꯃꯐꯝꯗꯨꯗ ꯆꯠꯂꯕꯗꯤ ꯑꯩꯅ ꯅꯪꯒꯤ ꯅꯤꯡꯇꯝꯕ ꯄꯤꯒꯅꯤ꯫ ꯃꯇꯝ ꯑꯗꯨ ꯐꯥꯎꯕꯗꯤ ꯅꯪ ꯑꯩꯒꯤ ꯏꯆꯥꯅꯤ꯫ ꯑꯩꯒꯤ ꯏ ꯑꯃꯠꯇ ꯂꯩꯇ꯭ꯔꯕꯗꯤ ꯕ꯭ꯔꯤꯇꯤꯁ ꯀ꯭ꯔꯥꯎꯟꯅ ꯑꯩꯕꯨ ꯊꯥꯖꯕ ꯉꯝꯂꯣꯏ꯫" ꯋꯥꯍꯩꯗꯨꯗ ꯍꯦꯂꯦꯟ ꯃꯄꯥꯗ ꯉꯛꯅ ꯌꯦꯡꯉꯤ꯫ ꯑꯉꯥꯡꯅꯤ, ꯑꯗꯨꯕꯨ ꯄꯨꯝꯅꯃꯛ ꯒ꯭ꯌꯥꯟ ꯇꯥꯔꯦ꯫ ꯃꯄꯤ ꯂꯦꯞꯇꯅ ꯁꯤꯟꯊꯗꯨꯅ ꯃꯄꯥꯗ ꯍꯟꯅ ꯍꯟꯅ ꯌꯦꯡꯂꯝꯂꯒ ꯍꯦꯂꯦꯟꯗꯨ ꯃꯐꯝꯗꯨꯗꯒꯤ ꯈꯣꯡꯂꯩ ꯊꯨꯅ ꯊꯣꯔꯛꯂꯦ꯫ ꯕꯤ ꯑꯥꯔ ꯁꯥꯍꯦꯕꯁꯨ ꯀꯅꯥꯒꯨꯝꯕ ꯑꯃꯅ ꯀꯧꯔꯛꯇꯨꯅ ꯆꯠꯈꯤꯕꯅ ꯃꯔꯝ ꯑꯣꯏꯔꯒ ꯃꯥꯅ ꯆꯦꯟꯊꯣꯛꯈꯤꯕꯗꯨ ꯎꯈꯤꯗ꯭ꯔꯦ꯫ ꯑꯁꯨꯝ ꯑꯁꯨꯝ ꯆꯦꯜꯂꯛꯄꯅ ꯀꯜꯀꯇꯥꯒꯤ ꯁ꯭ꯇ꯭ꯔꯤꯠ ꯑꯃꯗ ꯆꯦꯟꯁꯤꯜꯂꯛꯏ꯫ ꯅꯣꯡꯁꯨ ꯂꯦꯞꯇꯅ ꯆꯨꯔꯤ꯫ ꯃꯁꯥ ꯄꯨꯝꯅꯃꯛ ꯏꯆꯣꯠ ꯆꯣꯠꯂꯤ꯫ ꯑꯗꯨꯕꯨ ꯑꯉꯥꯡꯗꯨ ꯆꯦꯟꯕ ꯂꯦꯞꯇꯦ꯫ ꯋꯥꯈꯜꯗ ꯈꯜꯂꯤ, ꯇꯥꯏꯕꯪꯁꯤꯗ ꯃꯥꯕꯨ ꯅꯨꯡꯁꯤꯕ ꯀꯅꯥꯁꯨ ꯂꯩꯇ꯭ꯔꯦ꯫ ꯃꯍꯥꯛ ꯑꯁꯤ ꯑꯁꯣꯏꯕ ꯈꯣꯡꯊꯥꯡ ꯑꯃꯗꯒꯤ ꯇꯥꯏꯕꯪꯗ ꯂꯥꯛꯄ ꯊꯋꯥꯏ ꯑꯃꯒꯨꯝ ꯄꯨꯝꯅꯃꯛꯅ ꯃꯥꯕꯨ ꯅꯨꯡꯁꯤꯕ ꯉꯝꯗ꯭ꯔꯦ꯫ ꯍꯦꯛ ꯄꯣꯛꯄ ꯃꯃꯥꯃꯛꯅ ꯐꯥꯎꯕ ꯃꯥꯕꯨ ꯍꯨꯟꯗꯣꯛꯂꯝꯂꯒ ꯆꯠꯈꯤꯕ, ꯉꯁꯤꯅ ꯑꯃꯨꯛ ꯑꯄꯣꯛꯄ ꯃꯄꯥꯃꯛꯅ ꯃꯥꯕꯨ ꯍꯨꯟꯗꯣꯛꯄꯤꯒꯗꯧꯔꯦ꯫ ꯀꯞꯅ ꯀꯞꯅ ꯆꯦꯜꯂꯛꯂꯦ꯫ ꯅꯣꯡꯒꯤ ꯑꯀꯟꯕ ꯁꯥꯐꯨꯅ ꯃꯁꯥꯗ ꯐꯨꯕꯗ ꯆꯩꯅꯥꯁꯨ ꯐꯥꯎꯔꯤ꯫ ꯅꯨꯃꯤꯗꯥꯡ ꯋꯥꯏꯔꯝꯒꯤ ꯃꯝꯁꯨꯛ ꯃꯝꯁꯨꯛꯄ ꯃꯇꯝꯅꯤ꯫ ꯃꯈꯨꯠꯇ ꯁꯥꯇꯤꯟ ꯄꯥꯏꯗꯨꯅ ꯍꯥꯊꯨ ꯍꯥꯊꯨ ꯆꯠꯂꯝꯕ ꯑꯆꯠ ꯑꯋꯣꯡꯁꯤꯡ ꯂꯟꯇꯛ ꯂꯟꯇꯛ ꯆꯠꯅꯔꯛꯂꯦ꯫ ꯆꯦꯜꯂꯝꯕꯗꯒꯤ ꯆꯞ ꯂꯦꯞꯇꯨꯅ ꯇꯧꯔꯤꯕꯁꯤꯡꯗꯨ ꯌꯦꯡꯉꯤ꯫ ꯃꯤ ꯂꯟꯊꯔꯛꯂꯕ ꯁ꯭ꯇ꯭ꯔꯤꯠ ꯑꯗꯨꯗ ꯑꯀꯤꯕꯁꯨ ꯐꯥꯎꯏ꯫ ꯑꯁꯨꯝꯅ ꯃꯄꯥꯟ ꯊꯣꯛꯄꯗ ꯒꯥꯔꯤꯗꯒꯤ ꯍꯦꯟꯗꯕ ꯑꯣꯏꯕꯅ ꯃꯐꯝꯗꯨ ꯏꯉꯥꯎ ꯉꯥꯎꯔꯦ꯫ ꯄꯥꯈꯠꯄ, ꯄꯦꯟꯗꯕ, ꯑꯀꯤꯕ ꯑꯃꯗꯤ ꯒ꯭ꯌꯥꯟ ꯇꯥꯗꯕ ꯏꯍꯨꯜ ꯄꯨꯝꯅꯃꯛꯅ ꯍꯦꯂꯦꯟꯗꯨ ꯅꯧꯍꯧꯅꯅ ꯄꯤꯔꯥꯡ ꯏꯍꯧꯔꯛꯂꯦ꯫ ꯏꯆꯣꯠ ꯆꯣꯠꯂꯕ ꯃꯁꯥꯗꯣ ꯑꯗꯨꯃꯛ ꯆꯣꯠꯍꯟꯗꯨꯅ ꯂꯥꯏꯕ꯭ꯔꯦꯔꯤ ꯑꯗꯨꯒꯤ ꯃꯃꯥꯡꯗ ꯃꯁꯥꯗꯣ ꯀꯣꯟꯁꯤꯜꯂꯒ ꯐꯝꯊꯔꯛꯏ꯫ ꯃꯃꯥꯏꯗꯨ ꯅꯣꯟꯊꯗꯨꯅ ꯀꯞꯂꯒ ꯃꯃꯥꯕꯨ ꯄꯦꯟꯗꯅ ꯅꯤꯡꯁꯤꯡꯏ꯫ "ꯅꯪꯅ ꯑꯩꯕꯨ ꯄꯣꯛꯄꯤꯔꯝꯕꯅꯤ, ꯅꯪꯅ ꯑꯩꯕꯨ ꯍꯨꯟꯗꯣꯛꯂꯝꯕꯅꯤ꯫ ꯑꯩ ꯋꯥꯔꯦ ꯃꯃꯥ, ꯑꯩ ꯂꯧꯕ ꯂꯥꯛꯑꯣ ꯃꯃꯥ꯫ ꯅꯪ ꯀꯔꯤꯒꯤ ꯑꯩꯕꯨ ꯍꯨꯟꯗꯣꯛꯑꯒ ꯆꯠꯂꯤꯅꯣ? ꯑꯩ ꯌꯥꯝ ꯋꯥꯔꯦ, ꯑꯩ ꯂꯧꯕ ꯂꯥꯛꯑꯣ ꯃꯃꯥ꯫" ꯃꯃꯥꯕꯨ ꯅꯤꯡꯁꯤꯡꯗꯨꯅ ꯍꯟꯖꯤꯟ ꯍꯟꯖꯤꯟ ꯀꯞꯂꯕꯁꯨ ꯑꯄꯦꯟꯕ ꯀꯧꯕ ꯂꯩꯇꯦ꯫ ꯅꯣꯡ ꯃꯔꯛ ꯑꯗꯨꯗ ꯃꯥꯕꯨ ꯀꯣꯟꯁꯤꯟꯕꯤꯅꯕ ꯂꯩꯇ꯭ꯔꯦ, ꯃꯥꯕꯨ ꯊꯦꯝꯕꯤꯅꯕ ꯂꯩꯇ꯭ꯔꯦ꯫ ꯏꯍꯥꯡ ꯍꯥꯡꯕ ꯃꯐꯝꯁꯤꯗ ꯃꯥꯕꯨ ꯀꯣꯟꯁꯤꯟꯕꯤꯅꯕ ꯀꯅꯥꯁꯨ ꯂꯩꯇ꯭ꯔꯦ ꯈꯜꯂꯛꯄ ꯃꯤꯀꯨꯞ ꯑꯗꯨꯗꯅꯤ ꯖꯝ ꯖꯝ ꯍꯩꯊꯔꯤꯕ ꯅꯣꯡ ꯑꯗꯨꯒꯤ ꯅꯣꯡꯂꯤꯛ ꯑꯃꯠꯇ ꯃꯥꯒꯤ ꯃꯁꯥꯗ ꯁꯣꯛꯂꯛꯈꯤꯗꯕ꯫ ꯃꯇꯧ ꯑꯗꯨꯗ ꯀꯞꯂꯝꯕꯗꯒꯤ ꯆꯞ ꯂꯦꯞꯂꯒ ꯃꯃꯥꯏꯗꯨ ꯇꯞꯅ ꯌꯦꯡꯈꯠꯂꯛꯏ꯫ ꯂꯦꯞꯂꯝꯃꯤ ꯃꯈꯨꯠꯇ ꯁꯥꯇꯤꯟ ꯄꯥꯏꯗꯨꯅ꯫ ꯃꯁꯥꯅ ꯄꯥꯔꯞ ꯇꯧꯏ, ꯃꯤꯗꯤ ꯋꯥꯡꯏ꯫ ꯃꯥꯅ ꯀꯞꯂꯤꯕ ꯑꯗꯨꯒꯤ ꯃꯔꯝ ꯑꯗꯣ ꯈꯪꯅꯤꯡꯅ ꯌꯦꯡꯂꯝꯕ ꯃꯤꯠꯌꯦꯡꯅꯤ꯫ ꯅꯣꯡ ꯆꯣꯠꯂꯨꯕꯒꯤ ꯄꯥꯡꯕ ꯉꯝꯕꯣꯏ ꯉꯝꯗꯕꯣꯏ ꯇꯧꯕ ꯃꯤꯠꯁꯅꯥ ꯑꯗꯨꯅ ꯅꯨꯄꯥꯗꯨꯒꯤ ꯃꯥꯏꯊꯣꯡꯗꯨ ꯌꯦꯡꯏ꯫ ꯁꯥꯇꯤꯟ ꯑꯃ ꯄꯥꯏꯗꯨꯅ ꯃꯉꯣꯟꯗ ꯈꯟꯊꯔꯛꯂꯤꯕꯅꯤ ꯍꯥꯏꯕ ꯈꯪꯂꯦ꯫ ꯅꯨꯄꯥꯃꯆꯥ ꯑꯗꯨꯁꯨ ꯃꯥꯕꯨ ꯃꯨꯟꯅ ꯌꯦꯡꯂꯒ ꯏꯇꯞ ꯇꯞꯅ ꯍꯥꯏꯔꯛꯏ, "ꯀꯔꯤꯒꯤꯅꯣ ꯅꯣꯡ ꯃꯔꯛꯁꯤꯗ ꯀꯞꯄꯤꯗꯤ? ꯂꯝꯕꯤ ꯃꯥꯡꯂꯕ꯭ꯔꯥ?" ꯉꯥꯡꯉꯛꯂꯤꯕ ꯏꯪꯂꯤꯁ ꯑꯦꯛꯁꯦꯟ ꯑꯗꯨꯗ ꯈꯪꯉꯤ ꯕ꯭ꯔꯤꯇꯤꯁ ꯅꯠꯇꯦ ꯍꯥꯏꯕ꯫ ꯃꯥꯁꯨ ꯃꯃꯥꯏꯗꯨ ꯇꯞ ꯇꯞ ꯅꯥꯟꯊꯣꯛꯂꯒ ꯐꯝꯂꯝꯕꯗꯒꯤ ꯍꯧꯒꯠꯂꯤ꯫ ꯎꯞꯂꯤꯕ ꯇꯨꯄꯤ ꯑꯗꯣ ꯍꯥꯏꯐꯦꯠ ꯁꯦꯝꯖꯤꯜꯂꯒ ꯈꯨꯝꯃꯤ, "ꯂꯝꯕꯤ ꯈꯪꯗ꯭ꯔꯦ꯫" ꯋꯥꯍꯩꯗꯨꯗ ꯅꯨꯄꯥꯃꯆꯥ ꯑꯗꯨꯁꯨ ꯅꯥꯛ ꯌꯦꯠ ꯌꯦꯡꯂꯝꯂꯒ ꯍꯥꯏꯔꯛꯏ, "ꯃꯅꯨꯡꯗ ꯆꯪꯉꯨ, ꯑꯩ ꯂꯣꯏꯅ ꯆꯣꯠꯂꯦ꯫" ꯍꯧꯖꯤꯛꯇꯅ ꯎꯔꯛꯏ, ꯁꯥꯇꯤꯟ ꯑꯗꯨꯅ ꯃꯉꯣꯟꯗ ꯈꯟꯈꯤꯕꯅ ꯅꯨꯄꯥꯗꯨ ꯄꯨꯝꯆꯣꯠ ꯆꯣꯠꯂꯝꯂꯦ꯫ ꯃꯥꯁꯨ ꯇꯊꯛ ꯇꯊꯛ ꯇꯨꯡꯗ ꯂꯩꯔꯤꯕ ꯂꯥꯏꯕ꯭ꯔꯦꯔꯤ ꯃꯆꯥꯗꯨꯗ ꯌꯦꯡꯉꯤ꯫ ꯃꯥꯅ ꯌꯦꯡꯗꯨꯅ ꯑꯗꯨꯃꯛ ꯂꯩꯈꯤꯕ ꯑꯗꯨꯗ ꯅꯨꯄꯥ ꯃꯆꯥ ꯑꯗꯣ ꯅꯨꯄꯤꯗꯨꯒꯤ ꯈꯨꯗꯥꯡ ꯇꯥꯞ ꯐꯥꯔꯛꯂꯒ ꯃꯥꯅ ꯆꯤꯡꯗꯨꯅ ꯄꯨꯁꯤꯜꯂꯤ꯫ ꯑꯀꯟꯕ ꯅꯣꯡ ꯂꯩꯕꯅ ꯃꯩꯁꯨ ꯂꯥꯛꯂꯝꯗ꯭ꯔꯦ꯫ ꯃꯅꯨꯡꯗꯤ ꯏꯃꯝ ꯃꯝꯂꯝꯃꯤ꯫ ꯅꯨꯄꯤ ꯑꯗꯨꯒꯤ ꯃꯈꯨꯠ ꯊꯥꯗꯣꯛꯂꯝꯂꯒ ꯅꯨꯄꯥ ꯑꯗꯨꯁꯨ ꯄ꯭ꯔꯞ ꯄ꯭ꯔꯞ ꯆꯪꯁꯤꯟꯗꯨꯅ ꯀꯦꯟꯗꯜ ꯑꯍꯨꯝ ꯃꯔꯤ ꯐꯠ ꯐꯠ ꯆꯨꯈꯠꯂꯤ꯫ ꯅꯨꯄꯥꯗꯨꯅ ꯃꯥꯅ ꯍꯥꯟꯅ ꯍꯩꯅꯕ ꯃꯐꯝꯒꯨꯝ ꯇꯧꯕꯗꯨꯗ ꯅꯨꯄꯤꯗꯨꯁꯨ ꯀꯣꯏꯌꯦꯡ ꯌꯦꯡꯉꯤ꯫ ꯁꯛꯇꯝ ꯑꯅꯤꯗꯨ ꯃꯌꯦꯛ ꯁꯦꯡꯅꯗꯤ ꯎꯅꯗꯦ꯫ ꯍꯧꯖꯤꯛꯇꯗ ꯅꯨꯄꯥ ꯃꯆꯥꯗꯣ ꯃꯊꯧ ꯂꯣꯏꯗꯨꯅ ꯆꯪꯂꯛꯏ꯫ ꯑꯗꯨꯒ ꯍꯥꯏꯔꯛꯏ ꯅꯨꯄꯤꯗꯨꯗ, "ꯂꯥꯏꯔꯤꯛ ꯇꯝꯃꯤꯟꯅꯕ ꯃꯔꯨꯞ ꯑꯃ ꯂꯩ, ꯃꯣꯏꯒꯤ ꯂꯥꯏꯕ꯭ꯔꯦꯔꯤꯅꯤ꯫" ꯍꯦꯂꯦꯟ ꯃꯀꯣꯛ ꯇꯞꯅ ꯅꯣꯝꯃꯤ꯫ ꯃꯥꯒꯤ ꯑꯁꯣꯠꯄ ꯐꯤꯖꯣꯜꯗꯨꯗ ꯌꯦꯡꯂꯝꯂꯒ ꯅꯨꯄꯥꯗꯨ ꯃꯥꯏꯀꯩ ꯑꯃꯗ ꯑꯃꯨꯛ ꯆꯠꯈ꯭ꯔꯦ꯫ ꯉꯧꯔꯨꯅꯕ ꯁꯣꯜ ꯑꯃ ꯄꯥꯏꯗꯨꯅ ꯂꯥꯛꯂꯒ ꯅꯨꯄꯤꯗꯨꯗ ꯏꯟꯁꯤꯟꯕꯤ꯫ ꯑꯗꯨꯒ ꯇꯞꯅ ꯍꯪꯉꯤ, "ꯅꯪꯒꯤ ꯐꯦꯃꯤꯂꯤꯅ ꯅꯪꯕꯨ ꯊꯤꯔꯛꯀꯗ꯭ꯔꯥ?" ꯅꯨꯄꯤꯗꯨ ꯃꯀꯣꯛꯅ ꯒꯦꯠ ꯇꯞꯅ ꯍꯥꯏ꯫ ꯅꯨꯄꯥꯗꯨ ꯑꯃꯨꯛꯁꯨ ꯍꯪꯉꯤ, "ꯑꯗꯨꯗꯤ ꯅꯪꯕꯨ ꯀꯅꯥꯅ ꯊꯤꯔꯛꯀꯅꯤ?" ꯍꯟꯗꯛꯃꯨꯛꯁꯨ ꯃꯀꯣꯛꯇꯃꯛ ꯍꯥꯏꯔꯛꯏ꯫ ꯃꯇꯧꯗꯨꯗ ꯅꯨꯄꯥꯗꯣ ꯁꯣꯔ ꯇꯞꯅ ꯍꯣꯟꯊꯈ꯭ꯔꯦ꯫ ꯑꯗꯨꯕꯨ ꯃꯥꯒꯤ ꯋꯥꯍꯩꯁꯤꯡ ꯑꯗꯨꯅ ꯄꯨꯛꯅꯤꯡꯗꯨ ꯅꯧꯍꯧꯅꯅ ꯅꯨꯡꯁꯤꯍꯜꯂꯕꯗ ꯅꯨꯄꯤꯗꯨ ꯀꯞꯂꯒ ꯕꯨꯛ ꯁꯦꯜꯐ ꯑꯃꯒꯤ ꯀꯥꯆꯤꯟꯗ ꯆꯪꯗꯨꯅ ꯐꯝꯊꯈ꯭ꯔꯦ꯫ ꯐꯅ ꯀꯨꯏꯅ ꯀꯞꯄꯤ꯫ ꯋꯥ ꯑꯃꯠꯇ ꯉꯥꯡꯗ ꯍꯤꯛ ꯍꯤꯛ ꯆꯤꯡꯗꯨꯅ ꯄꯦꯟꯅ ꯀꯞꯄꯤ ꯅꯨꯄꯤꯗꯣ꯫ ꯃꯥꯅ ꯀꯞꯂꯤꯕꯗꯣ ꯐꯅ ꯀꯨꯏꯅ ꯌꯦꯡꯂꯝꯂꯒ ꯅꯨꯄꯥ ꯑꯗꯨꯁꯨ ꯀꯥ ꯑꯃꯗ ꯆꯪꯈ꯭ꯔꯦ꯫ ꯀꯞꯄ ꯍꯦꯟꯃꯟꯕꯅ ꯃꯁꯥꯗꯨ ꯆꯣꯛꯊꯔꯛꯂꯦ꯫ ꯀꯞꯄꯒꯤ ꯆꯥꯡ ꯇꯞꯊꯔꯛꯂꯦ꯫ ꯂꯥꯏꯔꯤꯛꯀꯤ ꯔꯦꯛ ꯑꯗꯨꯗ ꯉꯥꯔꯒ ꯁꯨꯠ ꯁꯨꯠ ꯇꯧꯗꯨꯅ ꯂꯩꯔꯦ꯫ ꯇꯥꯟꯖꯥ ꯑꯗꯨꯗ ꯉꯥꯏꯍꯥꯛꯀꯤ ꯃꯃꯥꯡꯗ ꯃꯅꯨꯡ ꯆꯪꯈꯤꯕ ꯅꯨꯄꯥ ꯑꯗꯨ ꯃꯈꯨꯠꯇ ꯃꯅꯤꯜ ꯀꯥꯕ ꯊꯛꯅꯕ ꯑꯃ ꯄꯥꯏꯗꯨꯅ ꯄꯨꯊꯣꯔꯛꯂꯒ ꯃꯥꯒꯤ ꯍꯦꯛ ꯅꯥꯀꯟꯗ ꯐꯝꯊꯔꯛꯏ꯫ ꯃꯥꯒ ꯆꯞ ꯃꯥꯟꯅꯅ, "ꯀꯣꯐꯤꯁꯦ ꯊꯛꯎ, ꯑꯗꯨꯒ ꯀꯞꯄ ꯇꯣꯛꯎ꯫" ꯋꯥꯍꯩꯗꯨꯗ ꯁꯨꯠ ꯁꯨꯠ ꯇꯧꯔꯝꯕꯗꯣ ꯂꯦꯞꯅꯕ ꯍꯣꯠꯅꯩ, ꯑꯗꯨꯒ ꯀꯣꯐꯤꯗꯣ ꯂꯧꯏ꯫ ꯅꯨꯄꯥꯗꯨꯅ ꯍꯪꯉꯤ ꯅꯝꯍꯪ, "ꯌꯨꯝ ꯊꯥꯗꯣꯛꯑꯒ ꯆꯦꯜꯂꯛꯄ꯭ꯔꯥ?" ꯅꯨꯄꯤꯗꯨ ꯃꯀꯣꯛꯇꯃꯛ ꯅꯣꯝꯃꯤ꯫ ꯅꯨꯄꯥ ꯃꯆꯥꯗꯣ ꯑꯉꯥꯡ ꯑꯣꯏꯖꯔꯕꯁꯨ ꯒ꯭ꯌꯥꯟ ꯌꯥꯝ ꯇꯥꯕꯒꯨꯝꯅ ꯁꯣꯔ ꯇꯞꯅ ꯍꯣꯟꯊꯔꯝꯂꯒ ꯍꯥꯏꯔꯛꯏ, "ꯑꯩꯈꯣꯏꯁꯦ ꯃꯤꯅꯤ, ꯑꯗꯨꯅ ꯃꯇꯥꯡ ꯃꯇꯝꯒꯤ ꯑꯣꯏꯅ ꯄꯦꯟꯗꯕ ꯌꯥꯝ ꯂꯩꯒꯅꯤ꯫ ꯍꯧꯖꯤꯛ ꯈꯪꯗꯕꯒꯤ ꯄ꯭ꯔꯣꯕ꯭ꯂꯦꯝ ꯑꯃ ꯂꯩꯕꯗ ꯅꯪꯅ ꯌꯨꯝ ꯊꯥꯗꯣꯛꯑꯒ ꯆꯦꯜꯂꯛꯄꯅꯤ꯫ ꯍꯌꯦꯡ ꯆꯥꯎꯔꯒ ꯅꯪꯁꯨ ꯒ꯭ꯌꯥꯟ ꯇꯥꯔꯛꯀꯅꯤ꯫" "ꯅꯪꯅ ꯑꯩꯒꯤ ꯃꯔꯝꯗ ꯀꯔꯤ ꯈꯪꯒꯦ?" ꯏꯇꯞ ꯇꯞꯅ ꯀꯞꯂꯤ ꯀꯞꯂꯤ ꯍꯥꯏꯔꯛꯄꯗꯨꯗ ꯌꯦꯡꯂꯨꯏ꯫ ꯀꯦꯟꯗꯜ ꯃꯉꯥꯜ ꯃꯔꯛꯇ ꯎꯔꯛꯏ꯫ ꯀꯣꯐꯤ ꯀꯞ ꯑꯗꯨꯗ ꯆꯦꯠꯅ ꯄꯥꯏꯁꯤꯜꯂꯒ ꯇꯅꯤꯛ ꯇꯅꯤꯛ ꯂꯩꯔꯤꯕ ꯃꯈꯨꯠ ꯑꯗꯨꯗ ꯌꯦꯡꯉꯤ꯫ ꯐꯨꯕꯒꯤ ꯗꯥꯛꯐꯝ, ꯆꯩꯅ ꯀꯟꯕꯒꯤ ꯁꯥꯡꯅ ꯁꯥꯡꯅ ꯇꯥꯔꯤꯕꯗꯨ ꯎꯕꯗ ꯃꯥꯅ ꯈꯪꯗꯕ ꯑꯋꯥꯕ ꯋꯥꯔꯤ ꯑꯃ ꯂꯩꯔꯦ ꯍꯥꯏꯕ ꯆꯤꯟꯐꯥ ꯄꯨꯈ꯭ꯔꯦ꯫ ꯗꯥꯛꯐꯝꯗꯨ ꯌꯥꯝꯅ ꯅꯧꯔꯤ꯫ ꯏꯔꯦꯟꯖꯅ ꯇ꯭ꯔꯤꯠꯃꯦꯟꯠ ꯄꯤꯗꯕꯒꯤ ꯏꯁꯤꯡꯅ ꯆꯣꯠꯄꯗ ꯂꯣꯛ ꯂꯣꯛ ꯂꯥꯎꯔꯤꯕꯗꯨ ꯎꯕꯗ ꯐꯨꯛ ꯍꯧꯒꯠꯈ꯭ꯔꯦ꯫ ꯄ꯭ꯔꯞ ꯄ꯭ꯔꯞ ꯆꯪꯈꯤꯗꯨꯅ ꯇꯦꯕꯜꯒꯤ ꯗ꯭ꯔꯥꯋꯔꯗꯨ ꯍꯥꯡꯗꯣꯛꯂꯤ꯫ ꯄꯣꯠꯁꯛ ꯑꯃ ꯄꯥꯏꯗꯨꯅ ꯂꯥꯛꯏ꯫ ꯍꯥꯟꯅꯒꯨꯝ ꯑꯃꯨꯛ ꯅꯨꯄꯤꯗꯨꯒꯤ ꯅꯥꯛꯇ ꯆꯪꯁꯤꯜꯂꯒ ꯐꯝꯊꯔꯛꯂꯦ꯫ ꯋꯥꯗꯤ ꯉꯥꯡꯗ ꯃꯈꯨꯠꯇꯨ ꯂꯧꯗꯨꯅ ꯑꯁꯣꯛꯄꯗꯨꯗ ꯑꯀꯪꯕ ꯐꯤ ꯑꯃꯅ ꯇꯞꯅ ꯇꯞꯅ ꯌꯦꯠꯁꯤꯜꯂꯛꯏ꯫ ꯑꯍꯥꯟꯕꯅꯤ, ꯃꯥꯒꯤ ꯄꯨꯟꯁꯤꯒꯤ ꯑꯍꯥꯟꯕꯅꯤ꯫ ꯑꯁꯨꯝꯅ ꯃꯥꯒꯤ ꯗꯥꯛꯐꯝꯗ ꯃꯆꯤꯟ ꯃꯦꯟꯕꯤꯔꯛꯄ ꯃꯥꯒꯤ ꯄꯨꯟꯁꯤꯒꯤ ꯑꯍꯥꯟꯕꯅꯤ꯫ ꯅꯨꯄꯥ ꯑꯗꯨꯒꯤ ꯃꯌꯦꯛ ꯁꯦꯡꯗ꯭ꯔꯕ ꯃꯥꯏꯊꯣꯡ ꯑꯗꯣ ꯌꯦꯡꯂꯛꯏ꯫ ꯃꯤꯠꯇ ꯏꯔꯥ ꯆꯦꯟꯗꯨꯅ ꯅꯨꯄꯥꯗꯨꯕꯨ ꯌꯦꯡꯂꯛꯏ꯫ ꯃꯈꯨꯠ ꯑꯗꯨ ꯄꯨꯟꯕ ꯂꯣꯏꯔꯗꯨꯅ ꯍꯥꯟꯅꯒꯨꯝ ꯑꯃꯨꯛ ꯃꯥꯁꯨ ꯂꯥꯏꯔꯤꯛ ꯃꯔꯛꯇ ꯉꯥꯊꯗꯨꯅ ꯐꯝꯂꯒ ꯍꯥꯏꯔꯛꯏ, "ꯑꯁꯣꯛꯄ ꯈꯨꯗꯤꯡꯃꯛ ꯃꯇꯝ ꯆꯥꯅ ꯂꯥꯌꯦꯡꯉꯨ꯫ ꯃꯗꯨ ꯈꯛꯇꯗ ꯅꯪꯒꯤ ꯑꯀꯤꯕ ꯃꯥꯡꯒꯅꯤ꯫ ꯑꯩꯅ ꯉꯁꯤ ꯈꯨꯝꯂꯤꯕ ꯅꯪꯒꯤ ꯗꯥꯛꯐꯝꯁꯤꯅ ꯋꯥꯍꯧꯗꯣꯛꯅꯤ ꯈꯜꯂꯨ꯫ ꯑꯗꯨꯒ ꯍꯌꯦꯡꯈꯩꯗꯤ ꯑꯁꯣꯟꯕ ꯃꯤ ꯑꯃꯒꯨꯝꯅ ꯅꯪꯒꯤ ꯗꯥꯛꯐꯝ ꯎꯍꯟꯗꯨꯅ ꯂꯝꯕꯤꯗ ꯀꯞꯇꯨꯅ ꯂꯩꯒꯅꯨ꯫" ꯅꯨꯄꯤꯗꯨ ꯈꯨꯝꯗꯦ, ꯌꯦꯡꯕꯗꯃꯛ ꯌꯦꯡꯉꯤ꯫ ꯇꯨꯄꯤ ꯃꯔꯨꯝꯗꯒꯤ ꯌꯦꯡꯉꯛꯂꯤꯕ ꯃꯤꯠꯌꯦꯡꯗꯨꯅ ꯄꯣꯔꯤꯕ ꯆꯩꯅꯥ, ꯍꯤꯡꯅꯤꯡꯗꯕ ꯐꯥꯎꯔꯛꯂꯕ ꯊꯋꯥꯏ ꯑꯃꯒꯤ ꯃꯥꯏꯊꯣꯡ ꯑꯃꯅꯤ ꯈꯪꯂꯕꯗ ꯅꯨꯄꯥꯗꯨ ꯏꯇꯞ ꯇꯞꯅ ꯍꯥꯏꯔꯛꯏ, "ꯅꯪꯒꯤ ꯄꯨꯟꯁꯤꯗ ꯀꯔꯤ ꯀꯔꯝꯕ ꯑꯋꯥꯕ ꯑꯃ ꯊꯦꯡꯅꯔꯤꯕꯅꯣ ꯍꯥꯏꯕ ꯑꯩ ꯈꯪꯗꯦ꯫ ꯑꯗꯨꯕꯨ thank you. ꯇꯥꯏꯕꯪꯁꯤꯗ ꯄꯣꯛꯂꯝꯕꯒꯤ thank you. ꯅꯪꯅ ꯄ꯭ꯔꯤꯊꯤꯕꯤꯗ ꯍꯤꯡꯂꯝꯕꯒꯤ thank you. ꯅꯪꯒꯨꯝꯕ ꯑꯃ ꯂꯩꯔꯝꯕꯒꯤ꯫" ꯍꯦꯂꯦꯟ ꯏꯕꯦꯝꯃ ꯊꯤꯡꯂꯝꯕ ꯃꯄꯤ ꯃꯅꯤꯡ ꯇꯝꯅ ꯁꯤꯟꯊꯔꯛꯂꯦ꯫ ꯑꯗꯨꯕꯨ ꯃꯤꯀꯨꯞꯇꯨꯗ ꯇꯥꯈꯤꯕ ꯃꯥꯒꯤ ꯄꯤꯔꯥꯡ ꯅꯤꯡꯉꯝꯗꯕꯒꯤ ꯅꯠꯇꯦ, ꯑꯄꯦꯟꯕꯒꯤ ꯄꯤꯔꯥꯡꯅꯤ꯫ ꯄꯨꯟꯁꯤꯒꯤ ꯑꯍꯥꯟꯕ ꯑꯣꯏꯅ ꯃꯥꯅ ꯃꯤꯑꯣꯏꯕ ꯑꯃ ꯑꯣꯏꯅ ꯍꯤꯡꯕꯒꯤ ꯃꯒꯨꯟ ꯑꯗꯣ ꯋꯥꯍꯩꯁꯤꯡ ꯑꯗꯨꯅ ꯐꯥꯎꯍꯟꯈꯤ꯫ ꯀꯜꯂꯤ ꯍꯥꯏꯅꯕ ꯋꯥꯍꯩꯒꯤ ꯃꯌꯥꯛꯁꯦ ꯇꯁꯦꯡꯅꯃꯛ ꯀꯟꯕ ꯖꯥꯠꯅꯤ꯫ ꯃꯨꯁꯤ ꯃꯨꯁꯤꯕ ꯀꯦꯟꯗꯜꯒꯤ ꯃꯩꯉꯥꯜꯗꯨꯗ ꯑꯃꯅ ꯑꯃꯕꯨ ꯃꯨꯟꯅ ꯌꯦꯡꯅꯔꯤꯉꯩ ꯊꯣꯡꯗꯨ ꯈꯪꯍꯥꯡ ꯍꯥꯡꯗꯣꯔꯛꯂꯦ꯫ ꯃꯇꯧꯗꯨꯗ ꯈꯪꯂꯗꯨꯅ ꯑꯅꯤꯃꯛ ꯐꯨꯛ ꯐꯨꯛ ꯍꯧꯒꯠꯅꯩ꯫ ꯆꯪꯉꯛꯄ ꯅꯨꯄꯥ ꯑꯗꯨꯁꯨ ꯃꯈꯣꯏꯅꯤꯗ ꯉꯛꯅ ꯌꯦꯡꯂꯝꯂꯒ ꯇꯨꯡ ꯍꯟꯅ ꯍꯟꯅ ꯌꯦꯡꯗꯨꯅ ꯀꯥ ꯑꯃꯗ ꯆꯪꯈ꯭ꯔꯦ꯫ ꯃꯥꯒꯤ ꯃꯔꯨꯞ ꯍꯥꯏꯕꯗꯣ ꯑꯣꯏꯔ ꯃꯥꯜꯂꯦ꯫ ꯃꯇꯧꯗꯨꯗ ꯅꯨꯄꯤꯗꯨ ꯇꯍꯥ ꯇꯍꯥ ꯃꯄꯥꯟꯂꯣꯝꯗ ꯌꯦꯡꯂꯝꯂꯒ ꯅꯨꯄꯥꯗꯨꯗ ꯑꯃꯨꯛ ꯑꯣꯟꯁꯤꯜꯂꯛꯏ꯫ "ꯅꯣꯡꯁꯨ ꯍꯥꯡꯈ꯭ꯔꯦ, ꯅꯪꯒꯤ ꯃꯔꯨꯞꯁꯨ ꯂꯥꯛꯑꯦ, ꯑꯩ ꯆꯠꯈ꯭ꯔꯒꯦ꯫" ꯁꯤ ꯍꯥꯏꯗꯨꯅ ꯇꯍꯥ ꯇꯍꯥ ꯆꯠꯀꯦ ꯇꯧꯏ꯫ ꯅꯨꯄꯥꯗꯨꯁꯨ ꯅꯪꯍꯧꯔꯣꯏ ꯃꯇꯥꯒꯨꯝ ꯈꯨꯗꯥꯡ ꯈꯪꯐꯥ ꯐꯥꯔꯛꯏ꯫ ꯅꯨꯄꯤꯗꯨꯅ ꯍꯧꯅꯅ ꯂꯩꯊꯣꯔꯛꯂꯦ꯫ "ꯂꯝꯕꯤ ꯈꯪꯗꯦ ꯍꯥꯏꯕꯗꯥꯏ?" ꯋꯥꯍꯩꯗꯨꯗ ꯍꯦꯂꯦꯟꯗꯨ ꯏꯇꯞ ꯇꯞꯅ ꯅꯣꯛꯏ꯫ "ꯍꯧꯖꯤꯛꯇꯤ ꯈꯪꯂꯅꯤ, ꯑꯩꯒꯤ ꯂꯝꯕꯤ ꯈꯪꯂꯅꯤ꯫" ꯅꯨꯄꯥꯗꯨ ꯃꯀꯣꯛ ꯇꯞꯅ ꯅꯣꯝꯂꯒ ꯃꯈꯨꯠ ꯊꯥꯗꯣꯛꯏ꯫ ꯅꯨꯄꯤꯗꯨꯁꯨ ꯑꯃꯨꯛ ꯍꯟꯅ ꯆꯠꯀꯦ ꯇꯧꯏ, ꯑꯗꯨꯕꯨ ꯀꯔꯤꯒꯨꯝꯕ ꯑꯃ ꯈꯜꯂꯛꯇꯨꯅ ꯆꯞ ꯂꯦꯞꯂꯒ ꯉꯥꯏꯍꯥꯛ ꯂꯩ꯫ ꯅꯨꯄꯥꯗꯨꯁꯨ ꯃꯥꯕꯨ ꯌꯦꯡꯉꯤ꯫ ꯑꯗꯨꯝꯅ ꯉꯥꯏꯍꯥꯛ ꯂꯩꯔꯝꯂꯒ ꯍꯦꯂꯦꯟ ꯁꯦꯠꯂꯤꯕ ꯃꯥꯒꯤ ꯑꯄꯣꯡꯕ ꯁ꯭ꯀꯔꯠꯇꯨꯗ ꯌꯦꯡꯉꯤ꯫ ꯐꯅ ꯀꯨꯏꯅ ꯌꯦꯡꯂꯝꯂꯒ ꯁ꯭ꯀꯔꯠ ꯑꯗꯨꯕꯨ ꯈ꯭ꯋꯥꯡꯒꯤ ꯁꯔꯨꯛꯇ ꯐꯥꯖꯤꯜꯂꯤꯕ ꯃꯥꯒꯤ ꯐꯤꯒꯤ ꯕꯦꯜꯗꯨ ꯂꯧꯊꯣꯛꯏ꯫ ꯅꯨꯄꯥꯗꯨꯁꯨ ꯀꯔꯤꯅꯣ ꯈꯟꯅ ꯌꯦꯡꯉꯤ꯫ ꯌꯦꯡꯅ ꯌꯦꯡꯅ ꯍꯦꯂꯦꯟ ꯕꯦꯜ ꯑꯗꯨꯗ ꯂꯧꯁꯤꯟꯗꯨꯅ ꯁ꯭ꯀꯔꯠꯇ ꯌꯥꯟꯊꯔꯝꯕ ꯃꯥꯒꯤ ꯃꯇꯝ ꯄꯨꯝꯅꯃꯛꯇ ꯂꯣꯏꯅꯖꯕ ꯉꯧꯔꯣꯛ ꯉꯧꯕ ꯃꯥꯒꯤ ꯗ꯭ꯔꯤꯝ ꯀꯦꯆꯔ ꯃꯆꯥ ꯑꯗꯨ ꯑꯃ ꯂꯧꯊꯣꯛꯏ, ꯑꯃꯅ ꯃꯈꯨꯠꯇ ꯄꯥꯏꯍꯧꯏ꯫ ꯂꯧꯊꯣꯔꯛꯄ ꯑꯃꯗꯣ ꯅꯨꯄꯥꯗꯨꯗ ꯄꯤꯔꯒ ꯍꯥꯏꯔꯛꯏ, "ꯁꯦ, ꯀꯣꯐꯤꯒꯤ ꯃꯃꯜ꯫" ꯅꯨꯄꯥꯗꯨ ꯂꯩꯃꯥꯏꯗ ꯂꯩꯔꯤꯕ ꯀꯣꯐꯤꯗꯨꯗ ꯌꯦꯡꯉꯤ, ꯊꯛꯄꯗꯤ ꯊꯛꯂꯝꯗꯦ꯫ ꯑꯗꯨꯕꯨ ꯃꯥꯁꯨ ꯑꯣꯟꯁꯤꯜꯂꯛꯂꯒ ꯅꯨꯄꯤꯗꯨꯗꯒꯤ ꯗ꯭ꯔꯤꯝ ꯀꯦꯆꯔꯗꯨ ꯂꯧꯏ꯫ ꯃꯥꯒꯤ ꯃꯈꯨꯠꯇ ꯃꯊꯛꯀꯤ ꯁꯔꯨꯛꯇꯨꯗ ꯍꯥꯏꯐꯦꯠ ꯄꯥꯏꯁꯤꯜꯂꯨꯕꯗ ꯗ꯭ꯔꯤꯝ ꯀꯦꯆꯔꯗꯨ ꯃꯈꯣꯜ ꯊꯣꯛꯂꯛꯂꯦ꯫ ꯏꯇꯞ ꯇꯞꯄ ꯖꯟꯇ꯭ꯔ ꯑꯃꯗ ꯅꯨꯡꯁꯤꯕ ꯃꯈꯣꯜ ꯑꯃ ꯏꯪꯅ ꯇꯞꯅ ꯈꯣꯡꯂꯛꯏ꯫ ꯃꯇꯧꯗꯨꯗ ꯅꯨꯄꯥꯗꯨꯁꯨ ꯀꯔꯤꯅꯣ ꯍꯥꯏꯕꯒꯨꯝ ꯌꯦꯡꯂꯛꯏ꯫ ꯍꯦꯂꯦꯟꯅ ꯅꯣꯛꯇꯨꯅ ꯈꯨꯝꯃꯤ, "ꯑꯩꯒꯤꯅꯤ, ꯁ꯭ꯄꯦꯁꯦꯜ ꯑꯣꯏꯅ ꯑꯩꯒꯤꯗꯃꯛ ꯁꯥꯕꯅꯤ꯫ ꯑꯩꯅ ꯄꯥꯝꯕ ꯃ꯭ꯌꯨꯖꯤꯛꯅꯤ꯫ ꯑꯩꯅ ꯈꯣꯡꯖꯕ ꯄꯤꯌꯥꯅꯣꯒꯤ ꯃ꯭ꯌꯨꯖꯤꯛꯅꯤ꯫ ꯀꯟꯅ ꯊꯦꯡꯕꯗ ꯃ꯭ꯌꯨꯖꯤꯛ ꯊꯣꯛꯄꯅꯤ, ꯀꯟꯅ ꯄꯥꯏꯗ꯭ꯔꯕꯗꯤ ꯈꯣꯡꯗꯕꯅꯤ꯫" ꯅꯨꯄꯥꯗꯨꯁꯨ ꯅꯣꯛꯐꯦꯠ ꯇꯧꯔꯒ ꯄꯥꯏꯁꯤꯜꯂꯤꯕꯗꯨ ꯊꯥꯗꯣꯛꯏ꯫ ꯑꯗꯨꯕꯨ ꯗ꯭ꯔꯤꯝ ꯀꯦꯆꯔꯗꯣ ꯄꯣꯀꯦꯠꯇ ꯇꯞꯅ ꯍꯥꯞꯆꯤꯟꯈ꯭ꯔꯦ꯫ ꯍꯦꯂꯦꯟ ꯑꯗꯨ ꯋꯥ ꯃꯈꯥ ꯇꯥꯔꯝꯗ ꯑꯃꯨꯛ ꯆꯠꯈꯤꯅꯕ ꯍꯣꯠꯅꯩ꯫ ꯃꯥꯅ ꯊꯣꯡꯖꯤꯜ ꯌꯧꯈꯤꯕꯒ ꯅꯨꯄꯥꯗꯨꯅ ꯑꯃꯨꯛ ꯍꯥꯏꯔꯛꯏ, "ꯅꯣꯡꯃ ꯂꯥꯛꯑꯣ, ꯂꯥꯏꯕ꯭ꯔꯦꯔꯤꯁꯤꯗ ꯊꯦꯡꯅꯁꯤ꯫ ꯅꯪꯅ ꯂꯥꯛꯀꯗꯕ ꯃꯇꯝ ꯍꯥꯏꯔꯝꯃꯨ, ꯑꯩ ꯅꯪꯕꯨ ꯉꯥꯏꯔꯝꯒꯦ꯫" ꯍꯦꯂꯦꯟꯗꯨ ꯌꯦꯡꯕꯗꯃꯛ ꯌꯦꯡꯂꯝꯃꯤ꯫ ꯃꯇꯝ ꯑꯗꯨ ꯍꯥꯏꯔꯝꯗ ꯊꯣꯡꯗꯨ ꯇꯞꯅ ꯍꯥꯡꯂꯒ ꯆꯠꯈ꯭ꯔꯦ꯫ ꯆꯠꯂꯝꯗꯥꯏ ꯃꯤꯀꯨꯞ ꯑꯃꯗ ꯃꯥꯕꯨ ꯅꯨꯡꯁꯤꯅ ꯌꯦꯡꯂꯝꯃꯤ꯫ ꯑꯃꯝꯕꯒꯤ ꯃꯔꯨꯝꯗ ꯌꯦꯡꯂꯝꯕ ꯍꯦꯂꯦꯟꯒꯤ ꯃꯌꯦꯛ ꯁꯦꯡꯗ꯭ꯔꯕ ꯃꯤꯠꯌꯦꯡ ꯑꯗꯣ ꯅꯨꯄꯥ ꯑꯗꯨꯅ ꯀꯥꯎꯕ ꯉꯝꯈꯤꯗꯦ꯫ ꯍꯟꯖꯤꯟ ꯍꯟꯖꯤꯟ ꯀꯧꯏ, ꯇꯥꯗꯦ꯫ ꯑꯃꯨꯛꯁꯨ ꯀꯧꯏ, ꯃꯗꯨꯁꯨ ꯇꯥꯗꯦ꯫ ꯍꯟꯗꯛꯃꯨꯛꯇꯤ ꯃꯁꯥꯗꯨꯗ ꯈꯪꯏꯟ ꯏꯟꯗꯨꯅ ꯀꯧꯏ, "ꯏꯕꯦꯝꯃ ꯁꯅꯥ!" ꯅꯨꯄꯤꯗꯨꯁꯨ ꯈꯪꯄ꯭ꯔꯦꯛ ꯈꯪꯅ ꯃꯣꯅꯥꯗ ꯌꯦꯡꯂꯛꯏ꯫ ꯃꯥꯅ ꯈꯪꯕꯗꯨꯗ ꯅꯥꯀꯟꯗ ꯐꯝꯂꯝꯕ ꯂꯤꯌꯣ ꯐꯥꯎ ꯈꯪꯂꯕꯅꯤ꯫ ꯃꯣꯅꯥꯁꯨ ꯏꯕꯦꯝꯃ ꯁꯅꯥꯗ ꯂꯨꯔꯛꯅ ꯌꯦꯡꯗꯨꯅ ꯍꯥꯏꯔꯛꯏ, "ꯂꯩ ꯍꯥꯏꯕꯗꯣ ꯂꯣꯏꯔꯦ, ꯐ꯭ꯔꯦꯁꯅꯤ, ꯂꯥꯏꯗ ꯍꯥꯞꯀꯅꯤ ꯍꯥꯏꯕꯗꯣ꯫" ꯁꯅꯥ ꯏꯕꯦꯝꯃꯁꯨ ꯌꯦꯡꯂꯛꯏ꯫ ꯃꯥꯗꯤ ꯁꯅꯥ ꯀꯩꯊꯦꯜ ꯃꯌꯥꯏꯗꯨꯗ ꯋꯥꯈꯜ ꯑꯃꯗ ꯂꯨꯞꯂꯨꯔꯦ꯫ ꯉꯔꯥꯡꯒꯤ ꯃꯇꯧ ꯑꯗꯨꯒ ꯉꯁꯤꯗꯤ ꯀꯌꯥꯗ ꯏꯪꯅ ꯐꯝꯂꯤꯕ꯫ ꯃꯥꯅ ꯁꯦꯅꯨꯂꯦꯝꯕꯤ ꯄꯨꯗꯨꯅ ꯂꯥꯛꯏ꯫ ꯔꯣꯕꯔꯠ ꯀꯔꯤꯁꯨ ꯍꯥꯏꯍꯧꯗꯦ꯫ ꯃꯐꯝ ꯃꯐꯝ ꯋꯥꯔꯤ ꯑꯃꯃꯝ ꯑꯣꯏꯕꯒꯨꯝꯅ ꯐꯥꯔꯝ ꯍꯥꯎꯁ ꯑꯗꯨꯗ ꯃꯥꯅ ꯅꯣꯡꯃꯩꯅ ꯀꯥꯞꯇꯨꯅ ꯃꯈꯣꯡ ꯃꯈꯨꯠ ꯁꯣꯛꯍꯜꯂꯝꯂꯕ ꯃꯤꯁꯤꯡ ꯑꯗꯣ ꯃꯥꯒꯤ ꯃꯥꯒꯤ ꯑꯣꯏꯕ ꯃꯑꯣꯡꯗ ꯂꯥꯌꯦꯡꯈ꯭ꯔ ꯃꯥꯜꯂꯦ꯫ ꯇꯨꯃꯤꯟ ꯇꯨꯃꯤꯟ ꯂꯩꯅꯈ꯭ꯔꯦ꯫ ꯍꯜꯂꯛꯂꯒ ꯃꯟꯗꯤꯡꯕꯝ ꯆꯪꯉꯤ ꯃꯥꯁꯨ꯫ ꯑꯌꯨꯛ ꯉꯟꯅ ꯍꯧꯗꯨꯅ ꯅꯤꯡꯊꯦꯝ ꯀꯣꯂꯨꯞ ꯆꯠꯅꯕ ꯁꯦꯝ ꯁꯥꯗꯨꯅ ꯊꯣꯔꯛꯄꯅꯤ꯫ ꯑꯗꯨꯕꯨ ꯁꯨꯗꯦꯁꯅꯥꯅ ꯇꯒꯠ ꯇꯒꯠ ꯇꯦꯛꯄ ꯂꯩꯁꯤꯡꯕꯨ ꯂꯥꯏꯗ ꯀꯠꯄ ꯄꯥꯝꯖꯕꯗꯣ ꯈꯪꯕꯅ ꯃꯣꯅꯥꯒꯤ ꯅꯥꯛꯇ ꯐꯝꯂꯤꯕꯅꯤ꯫ ꯑꯗꯨꯕꯨ ꯐꯅ ꯀꯨꯏꯅ ꯅꯤꯡꯁꯤꯡꯕꯒꯤ ꯏꯄꯥꯛꯇ ꯇꯥꯎꯗꯨꯅ ꯂꯩꯊꯣꯛꯂꯨꯔꯦ꯫ ꯐꯝꯂꯝꯕꯗꯒꯤ ꯍꯧꯒꯠꯂꯤ꯫ ꯃꯣꯅꯥꯒꯤ ꯅꯥꯛꯇ ꯆꯪꯁꯤꯟꯗꯨꯅ ꯂꯩꯗꯨ ꯂꯧꯏ꯫ ꯂꯤꯌꯣꯅ ꯐꯝꯗꯨꯅ ꯂꯥꯏ ꯌꯦꯛꯂꯤꯕꯗꯣ ꯍꯥꯏꯐꯦꯠ ꯌꯦꯡꯂꯝꯂꯒ ꯁꯅꯥ ꯏꯕꯦꯝꯃ ꯃꯣꯅꯥꯗ ꯑꯃꯨꯛ ꯌꯦꯡꯂꯛꯏ꯫ ꯅꯨꯄꯤꯗꯨꯁꯨ ꯂꯥꯞꯇꯛꯅ ꯐꯝꯂꯤꯕ ꯂꯤꯌꯣꯕꯨ ꯌꯦꯡꯂꯒ ꯍꯥꯏꯔꯛꯏ, ꯌꯥꯝꯅ ꯇꯞꯅ, "ꯃꯥꯗꯤ ꯀꯩꯁꯨ ꯂꯥꯟꯗꯕꯅꯤ, ꯀꯅꯥꯗꯁꯨ ꯁꯣꯏꯗꯕꯅꯤ꯫ ꯅꯣꯏꯅ ꯗꯔꯀꯥꯔ ꯇꯥꯔꯛꯄ ꯃꯇꯝꯗ ꯑꯩꯕꯨ ꯅꯤꯡꯁꯤꯡꯂꯛꯎ꯫ ꯑꯗꯨꯕꯨ ꯃꯥꯗꯤ ꯁꯣꯛꯀꯅꯨ, ꯃꯥ ꯀꯩꯁꯨ ꯂꯥꯟꯗꯕꯅꯤ꯫" ꯁꯥꯎꯔꯝꯗ꯭ꯔꯦ ꯉꯁꯤꯗꯤ ꯁꯅꯥ ꯏꯕꯦꯝꯃꯗꯣ꯫ ꯐꯝꯗꯨꯅ ꯂꯩꯔꯤꯕ ꯂꯤꯌꯣꯗ ꯍꯥꯏꯐꯦꯠ ꯌꯦꯡꯂꯝꯂꯒ ꯂꯩꯗꯨ ꯄꯥꯏꯔꯒ ꯂꯥꯛꯂꯦ꯫ ꯉꯁꯤꯗꯤ ꯁꯦꯅꯨꯁꯨ ꯌꯥꯎꯗꯦ, ꯃꯊꯟꯇꯅꯤ꯫ ꯃꯥꯕꯨ ꯎꯕ ꯃꯤꯁꯤꯡꯅ ꯆꯠꯅ ꯆꯠꯅ ꯕꯦꯕꯥꯔ ꯎꯠꯂꯝꯃꯤ꯫ ꯃꯈꯨꯠꯇ ꯂꯩ ꯍꯥꯞꯄ ꯀꯧꯅꯥꯅ ꯁꯥꯕ ꯄꯣꯂꯥꯡ ꯑꯃ ꯄꯥꯏ꯫ ꯂꯩꯁꯨ ꯌꯥꯝꯅ ꯌꯥꯎꯔꯤ꯫ ꯁꯦꯠꯂꯤꯕ ꯈꯣꯡꯗ꯭ꯔꯨꯝ ꯃꯀꯨ ꯃꯆꯨꯒꯤ ꯐꯅꯦꯛ, ꯀꯣꯛ ꯈꯨꯝꯃꯛꯂꯤꯕ ꯏꯁꯪ ꯃꯆꯨꯒꯤ ꯏꯟꯅꯐꯤ, ꯋꯥꯈꯜ ꯃꯪꯗꯨꯅ ꯂꯥꯛꯏ꯫ ꯐꯩꯖꯥꯎꯅ ꯒꯥꯔꯤ ꯈꯥꯝꯗꯨꯅ ꯂꯩꯍꯧꯕ ꯃꯐꯝꯗꯨ ꯐꯥꯎꯕ ꯇꯞꯂꯤ ꯇꯞꯂꯤ ꯆꯠꯄꯅꯤ꯫ ꯑꯗꯨꯕꯨ ꯈꯨꯗꯨꯞ ꯌꯥꯡꯅ ꯊꯧꯔꯛꯄ ꯁꯒꯣꯜ ꯑꯃꯒꯤ ꯁꯥꯍꯨꯝꯗ ꯃꯥꯁꯨ ꯍꯨꯝꯗꯣꯛꯈꯤꯕꯒꯨꯝ ꯆꯠꯂꯝꯕꯗꯒꯤ ꯂꯩꯊꯣꯛꯇꯨꯅ ꯌꯦꯡꯉꯤ꯫ ꯁꯒꯣꯜ ꯑꯗꯨꯅ ꯃꯥꯒꯤ ꯃꯄꯥ ꯂꯥꯟꯗꯨꯅ ꯆꯠꯈ꯭ꯔꯦ꯫ ꯁꯒꯣꯜ ꯃꯊꯛꯇ ꯐꯝꯂꯤꯕ ꯅꯨꯄꯥ ꯑꯗꯨꯗ ꯌꯦꯡꯍꯧꯏ꯫ ꯑꯃꯨꯛꯇ ꯎꯈꯤꯗ꯭ꯔꯤꯕ ꯁꯛꯇꯝ ꯑꯗꯣ ꯃꯥꯒꯤ ꯑꯣꯏꯕ ꯅꯤꯡꯁꯤꯡꯂꯛꯄꯒꯤ ꯃꯃꯤ ꯑꯃꯅ ꯃꯃꯤꯠ ꯇꯔꯨꯕꯠ ꯑꯣꯏꯅ ꯎꯍꯟꯈ꯭ꯔꯦ꯫ ꯅꯤꯡꯁꯤꯡꯂꯛꯏ꯫ ꯃꯅꯤꯄꯨꯔꯗ ꯂꯩꯔꯦ꯫ ꯑꯗꯨꯕꯨ ꯌꯨꯝꯗꯒꯤ ꯍꯦꯟꯈꯤꯗꯦ꯫ ꯃꯇꯝ ꯀꯨꯏꯅ ꯃꯤ ꯂꯣꯏꯅꯗꯅ ꯂꯩꯔꯛꯈꯤ꯫ ꯃꯇꯝ ꯈꯔ ꯂꯩꯔꯒ ꯁꯦꯅꯨꯂꯦꯝꯕꯤꯕꯨ ꯊꯦꯡꯅꯔꯦ꯫ ꯑꯃꯔꯣꯝꯗ ꯃꯥꯒꯤ ꯊꯨꯅ ꯍꯩꯒꯟꯕ ꯁꯥꯖꯠ ꯑꯗꯨꯅ ꯃꯅꯤꯄꯨꯔꯒꯤ ꯏꯁꯤꯡ ꯅꯨꯡꯁꯤꯠ ꯇꯥꯞ ꯐꯥꯗꯨꯅ ꯍꯩꯅꯈꯤ꯫ ꯅꯣꯡꯃ ꯁꯦꯅꯨꯂꯦꯝꯕꯤ ꯃꯈꯣꯏ ꯑꯅꯤ ꯁꯅꯥ ꯀꯩꯊꯦꯜ ꯀꯣꯏꯔꯤ꯫ ꯁꯦꯅꯨꯂꯦꯝꯕꯤꯅ ꯍꯥꯏ ꯅꯥꯀꯟ ꯑꯣꯏꯔꯞ ꯆꯠꯇꯨꯅ, "ꯁꯅꯥ ꯏꯕꯦꯝꯃ, ꯑꯩꯈꯣꯏ ꯁꯅꯥ ꯏꯕꯦꯝꯃꯁꯦ ꯑꯩꯗꯤ ꯅꯍꯥꯟꯈꯩ ꯈꯪꯖꯗꯦꯕꯣ꯫ ꯄꯥꯕꯨꯡ ꯅꯟꯗꯔꯥꯖꯀꯤ ꯃꯆꯥ ꯏꯕꯦꯝꯃ ꯑꯃ ꯂꯩ ꯍꯥꯏꯕꯗꯤ ꯇꯥꯏ꯫ ꯀꯜꯀꯇꯥꯗ ꯄꯨꯔꯨꯕꯗꯒꯤ ꯄꯨꯡꯑꯣꯟ ꯑꯣꯟꯗꯨꯅ ꯂꯥꯛꯂꯦ ꯍꯥꯏ꯫ ꯑꯥꯗ ꯑꯪꯒ꯭ꯔꯦꯖꯁꯤꯡꯒ ꯌꯥꯝ ꯂꯩꯃꯤꯟꯅ ꯃꯥꯜꯂꯦ꯫ ꯁꯛꯆꯨꯁꯨ ꯃꯈꯣꯏꯒ ꯆꯞ ꯃꯥꯟꯅꯩ꯫ ꯀꯅꯥꯒꯨꯝꯕꯅ ꯎꯔꯗꯤ ꯁꯅꯥ ꯏꯕꯦꯝꯃꯕꯨ ꯑꯪꯒ꯭ꯔꯦꯖꯅꯤ ꯁꯣꯏꯗꯅ ꯍꯥꯏꯔꯅꯤ꯫" ꯇꯦꯟꯇꯛꯅ ꯈꯨꯝꯃꯤ ꯉꯁꯤꯁꯨ, "ꯍꯥꯏꯔꯅꯤ꯫" ꯃꯗꯨꯗ ꯂꯣꯏꯁꯤꯟꯈ꯭ꯔꯦ ꯋꯥꯔꯤꯗꯣ꯫ ꯐꯅ ꯀꯨꯏꯅꯃꯛ ꯂꯣꯟ ꯇꯝꯗꯨꯅꯁꯨ ꯉꯥꯡꯊꯣꯛꯄꯗ ꯏꯄꯟ ꯄꯜꯂꯤ꯫ ꯌꯨꯝꯗꯕꯨ ꯃꯦꯟ ꯔꯣꯗꯗ ꯗꯣꯔꯣ ꯗꯣꯔꯣ ꯇꯧꯔꯕꯁꯨ ꯃꯥ ꯑꯇꯣꯞꯄ ꯃꯤꯗ ꯋꯥ ꯉꯥꯡꯗꯦ꯫ ꯑꯗꯨꯕꯨ ꯃꯑꯣꯡ ꯃꯇꯧꯗꯤ ꯃꯤꯀꯤ ꯂꯥꯏꯀꯤꯗꯕ ꯑꯣꯏ꯫ ꯁꯦꯅꯨꯂꯦꯝꯕꯤ ꯅꯣꯛꯂꯒ ꯋꯥꯔꯤꯗꯣ ꯃꯈꯥ ꯇꯥꯒꯦ ꯇꯧꯕꯅꯤ꯫ ꯑꯗꯨꯕꯨ ꯁꯒꯣꯜ ꯑꯃꯃꯝꯗ ꯇꯣꯡꯂꯒ ꯇꯨꯡ ꯃꯥꯡ ꯊꯧꯗꯨꯅ ꯌꯥꯝꯅ ꯀꯟꯅ ꯊꯧꯗꯨꯅ ꯂꯥꯛꯄ ꯅꯨꯄꯥ ꯑꯍꯨꯝ ꯃꯔꯤ ꯑꯃꯅ ꯑꯃꯕꯨ ꯅꯣꯛꯇꯨꯅ ꯇꯥꯟꯅꯔꯛꯂꯤꯕꯗꯨ ꯎꯔꯦ꯫ ꯃꯈꯣꯜ ꯈꯛꯇ ꯇꯥꯕꯗ ꯃꯌꯥꯝꯗꯣ ꯃꯈꯣꯏꯒꯤ ꯂꯝꯕꯤꯗꯒꯤ ꯆꯦꯟꯊꯣꯛꯅꯩ꯫ ꯇꯨꯡꯗ ꯑꯣꯏꯔꯛꯂꯤꯕ ꯃꯇꯧꯗꯨꯗ ꯁꯦꯅꯨꯂꯦꯝꯕꯤ ꯄꯥꯈꯠꯅ ꯏꯕꯦꯝꯃ ꯁꯅꯥꯒꯤ ꯈꯨꯗꯥꯡ ꯄꯥꯏꯗꯨꯅ ꯆꯤꯡꯁꯤꯜꯂꯤ꯫ ꯅꯨꯄꯤꯗꯨꯁꯨ ꯇꯍꯥ ꯇꯍꯥ ꯂꯩꯊꯣꯛꯇꯨꯅ ꯌꯦꯡꯂꯨꯕꯅꯤ꯫ ꯑꯗꯨꯕꯨ ꯁꯒꯣꯜꯗꯨꯅ ꯅꯛꯁꯤꯜꯂꯛꯂꯤꯕ ꯃꯈꯩ ꯇꯥꯔꯛꯏ ꯏꯇꯞ ꯇꯞꯅ ꯈꯣꯡꯂꯤꯕ ꯖꯟꯇ꯭ꯔ ꯑꯗꯨꯒꯤ ꯈꯣꯟꯖꯦꯜ꯫ ꯆꯨꯝꯃꯤ, ꯃꯈꯨꯠꯃꯛꯅ ꯁꯦꯝꯈꯤꯕ ꯁꯨꯔꯕꯨ ꯃꯥꯅ ꯀꯔꯤꯒꯤ ꯈꯪꯂꯣꯏ? ꯎꯔꯛꯏ ꯑꯉꯧꯕ ꯃꯆꯨꯒꯤ ꯑꯄꯤꯛꯄ ꯗ꯭ꯔꯤꯝ ꯀꯦꯆꯔ ꯑꯗꯣ ꯈꯨꯕꯤꯒ ꯈꯨꯗꯣꯝꯕꯤꯒ ꯑꯅꯤ ꯄꯨꯟꯅ ꯆꯞꯇꯨꯅ ꯄꯥꯏꯔꯒ ꯅꯣꯛꯃꯤ ꯅꯣꯛꯃꯤ ꯁꯒꯣꯜ ꯃꯊꯛꯇ ꯐꯝꯗꯨꯅ ꯗ꯭ꯔꯤꯝ ꯀꯦꯆꯔ ꯑꯗꯨꯕꯨ ꯌꯦꯡꯂꯤꯕ ꯔꯣꯕꯔꯠ꯫ ꯅꯨꯃꯤꯠꯀꯤ ꯃꯉꯥꯜꯅ ꯌꯩꯁꯤꯟꯕꯗ ꯃꯌꯦꯛ ꯁꯦꯡꯍꯜꯂꯕ ꯗ꯭ꯔꯤꯝ ꯀꯦꯆꯔ ꯑꯗꯨꯒ ꯈꯣꯡꯉꯛꯂꯤꯕ ꯁꯨꯔ ꯑꯗꯨꯒ ꯀꯦꯟꯗꯜꯒꯤ ꯃꯉꯥꯜꯗ ꯃꯌꯦꯛ ꯁꯦꯡꯅ ꯎꯈꯤꯗ꯭ꯔꯕ ꯅꯨꯄꯥꯃꯆꯥ ꯑꯗꯨꯒꯤ ꯁꯛꯐꯝ꯫ ꯅꯥꯀꯣꯡꯗ ꯇꯥꯔꯤ ꯇꯨꯡꯗ ꯁꯒꯣꯜ ꯊꯧꯔꯛꯄ ꯅꯨꯄꯥ ꯑꯃꯅ ꯔꯣꯕꯔꯠꯄꯨ ꯉꯥꯏꯈꯣ ꯍꯥꯏꯗꯨꯅ ꯀꯧꯔꯤꯕꯗꯣ꯫ ꯃꯈꯣꯏ ꯑꯗꯨꯕꯨ ꯁꯅꯥ ꯏꯕꯦꯝꯃꯅ ꯌꯦꯡꯁꯤꯜꯂꯨꯗꯦ꯫ ꯁꯒꯣꯜ ꯃꯊꯛꯇ ꯐꯝꯂꯤꯕ ꯔꯣꯕꯔꯠꯄꯨ ꯌꯦꯡꯗꯨꯅ ꯃꯄꯤ ꯏꯔꯥ ꯆꯦꯟꯅ ꯆꯤꯝꯕꯥꯜꯗ ꯃꯣꯃꯣꯟ ꯅꯣꯛꯈꯤ꯫ ꯌꯦꯡꯅ ꯌꯦꯡꯅ ꯔꯣꯕꯔꯠꯇꯣ ꯃꯥꯒꯤ ꯇꯨꯡꯗ ꯇꯥꯟꯅꯔꯛꯂꯤꯕ ꯅꯨꯄꯥꯗꯨꯗ ꯅꯣꯛꯁꯤꯜꯂꯝꯃꯒ ꯁꯒꯣꯜꯗꯨ ꯈꯨꯗꯞ ꯌꯥꯡꯅ ꯊꯧꯈ꯭ꯔꯦ꯫ ꯃꯇꯧꯗꯨ ꯃꯤꯠꯌꯦꯡꯒꯤ ꯄꯟꯈꯩ ꯂꯥꯟꯗ꯭ꯔꯤ ꯐꯥꯎꯕ ꯌꯦꯡꯍꯧꯏ꯫ ꯊꯃꯣꯏꯗ ꯇꯛꯁꯤ ꯁꯣꯟꯈꯤ꯫ ꯂꯥꯞꯅ ꯌꯦꯡꯕ ꯅꯠꯇꯅ ꯅꯛꯁꯤꯟꯅꯕ ꯉꯝꯂꯔꯣꯏꯗꯕ ꯔꯣꯕꯔꯠꯄꯨ ꯏꯕꯦꯝꯃ ꯁꯅꯥꯅ ꯅꯤꯡꯉꯝꯗꯅ ꯌꯦꯡꯍꯧꯏ꯫ ꯋꯥꯈꯜꯗꯁꯨ ꯈꯟꯈꯤ, "ꯅꯪꯕꯨ ꯎꯅ ꯎꯅ ꯑꯩꯕꯨ ꯃꯤꯠ ꯎꯏꯁꯤꯟꯕ ꯇꯥꯔꯤꯕ꯭ꯔꯥ?"